Namai lili purjula parang kaga. ꯃꯁꯥꯒꯤ ꯊꯣꯛꯄ ꯃꯍꯤ ꯂꯣꯏ ꯊꯣꯛꯄ ꯂꯣꯏꯔꯦ ꯍꯧꯖꯤꯛ ꯃꯍꯤ ꯍꯩꯖꯤꯜꯂꯒꯦ ꯃꯌꯥꯝ ꯑꯩ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯃꯌꯥꯝ ꯚꯤꯗꯤꯑꯣ ꯅꯝꯗꯕꯁꯨ ꯀꯨꯏꯔꯦ ꯆꯤꯀꯟ ꯊꯣꯡꯕ ꯆꯥꯗꯕꯁꯨ ꯌꯥꯝꯅ ꯀꯨꯏꯔꯦ ꯑꯗꯨꯒ ꯃꯌꯥꯝ ꯑꯩꯒꯤ ꯚ꯭ꯌꯨꯋꯔꯁ ꯃꯌꯥꯝ ꯑꯃꯁꯨ ꯏꯟꯇꯔꯅꯦꯠ ꯊꯤꯡꯕꯅ ꯃꯔꯝ ꯑꯣꯏꯔꯒ ꯚꯤꯗꯤꯑꯣ ꯌꯦꯡꯗꯕ ꯃꯥꯜꯂꯦ ꯑꯗꯣ ꯏꯟꯇꯔꯅꯦꯠ ꯌꯥꯝ ꯊꯨꯅ ꯌꯥꯔꯒ ꯚꯤꯗꯤꯑꯣ ꯑꯗꯨꯝ ꯌꯦꯡꯕꯤꯌꯣ ꯑꯗꯨꯝ ꯁꯞꯄꯣꯔꯠ ꯇꯧꯕꯤꯌꯣ ꯑꯗꯣ ꯃꯌꯥꯝ ꯆꯥꯕ ꯍꯧꯔꯛꯑꯒꯦ ꯄꯥꯟꯒ ꯁꯣꯏꯕꯨꯝꯒ ꯏꯔꯣꯟꯕꯒ ꯆꯤꯀꯟ ꯊꯣꯡꯕꯒꯅꯦꯕꯀꯣ ꯆꯥꯔꯛꯑꯒꯦ ꯆꯥꯛꯁꯨ ꯌꯥꯝ ꯂꯥꯝꯃꯦ ꯆꯤꯀꯟ ꯊꯣꯡꯕ ꯍꯥꯟꯅꯗꯤ ꯆꯥꯔꯒꯦ ꯍꯣꯏ
ꯑꯩ ꯆꯤꯛꯀꯟꯁꯦ ꯃꯣꯔꯣꯛ ꯈꯔ ꯋꯥꯠꯂꯦ. ꯃꯦꯝ ꯀꯦꯃꯦꯔꯥ ꯁꯦꯝꯅꯕ ꯍꯣꯠꯅꯔꯤꯉꯩꯗꯀꯣ ꯑꯩꯁꯦ ꯂꯣꯏ ꯏꯪꯈ꯭ꯔꯦꯕ. ꯁꯥꯔꯤꯉꯩꯗ ꯆꯥꯕꯁꯦ ꯄꯥꯛꯅ ꯌꯥꯎꯗꯕꯅꯦ. ꯑꯂꯨꯁꯦ ꯌꯥꯝ ꯍꯥꯎꯋꯦ. ꯆꯅꯝꯒ ꯆꯥꯃꯤꯟꯅꯕꯁꯦ ꯌꯥꯝ ꯍꯥꯎꯋꯦ. ꯇꯤꯜꯍꯧꯗꯒꯤ ꯆꯅꯝꯅ ꯍꯦꯟꯅ ꯄꯥꯝꯃꯦ. ꯃꯦꯝ ꯑꯩ ꯂꯤꯠꯂꯤ ꯐꯨꯔꯤꯠꯁꯦ ꯂꯨꯄꯥ 50 ꯄꯤ. ꯃꯣꯏ ꯁꯤꯂꯣꯡꯒꯤ ꯕꯔꯥ ꯕꯖꯥꯔꯗꯒꯤ ꯂꯩꯔꯨꯕꯅꯦ ꯊ꯭ꯔꯤꯐꯇꯤꯡ ꯇꯧꯔꯦꯅ.
이런ꯕꯁꯦ ꯌꯥꯝꯗꯤ ꯍꯥꯎꯋꯦꯗꯣ. ꯃꯌꯥꯝ ꯚꯤꯗꯤꯑꯣꯁꯦ ꯂꯣꯏꯁꯤꯜꯂꯒꯦ. ꯃꯊꯪ ꯚꯤꯗꯤꯑꯣ ꯊꯦꯡꯅꯔꯁꯦ.